ꯁꯥꯏꯀꯜ ꯏꯟꯕ ꯌꯥꯗ꯭ꯔꯦ ꯏꯃꯥꯟꯅꯕ ꯃꯌꯥꯝ ꯁꯣꯟ ꯆꯠꯇꯣꯏꯅꯦꯕꯀꯣ ꯌꯥꯗ꯭ꯔꯦ ꯁꯣꯝ ꯏꯁꯤꯡ ꯊꯨꯝꯅꯕ ꯃꯌꯥꯝ ꯐꯧ ꯀꯩꯀꯩ ꯂꯣꯏ ꯍꯣꯟꯇꯣꯛꯅꯔꯦ ꯃꯅꯨꯡꯗꯒꯤ ꯍꯦꯜꯂꯣ ꯑꯦꯚ꯭ꯔꯤꯋꯥꯟ ꯉꯁꯤꯒꯤ ꯚꯤꯗꯤꯑꯣꯁꯤꯅ ꯀꯃꯥꯏꯅ ꯇꯧꯕ ꯚꯤꯗꯤꯑꯣꯅꯣ ꯍꯥꯏꯔ ꯀꯥꯟꯗ ꯚꯤꯗꯤꯑꯣꯁꯦ ꯀꯃꯥꯏꯅ ꯇꯧꯕ ꯚꯤꯗꯤꯑꯣꯅꯣ ꯍꯥꯏꯔ ꯀꯥꯟꯗ ꯁꯨꯃꯥꯏꯅ ꯇꯧꯕ ꯚꯤꯗꯤꯑꯣꯅꯦꯕꯀꯣ ꯗꯦꯠꯁꯦ ꯀꯌꯥꯅꯣ ꯀꯥꯎꯈ꯭ꯔꯦ ꯑꯩꯁꯨ ꯏꯁꯤꯡ ꯆꯥꯎꯕ ꯍꯥꯏꯇꯥꯔꯦ ꯃꯃꯥꯡꯗ ꯑꯩꯈꯣꯏꯒꯤ ꯁꯨꯃꯥꯡ ꯅꯠꯇꯦ ꯑꯩꯈꯣꯏ ꯂꯩꯀꯥꯏꯁꯦ ꯑꯩꯈꯣꯏ ꯂꯩꯀꯥꯏ ꯏꯁꯤꯡ ꯆꯥꯎꯕ ꯀꯥꯟꯗꯁꯨ ꯑꯗꯨꯝ ꯏꯁꯤꯡꯁꯦ ꯊꯨꯝꯗꯕꯅꯦꯕ ꯏꯁꯤꯡ ꯆꯥꯎꯔꯒꯁꯨ ꯑꯗꯨꯝ ꯑꯩꯈꯣꯏꯒꯤ ꯊꯣꯡꯒꯥꯟ ꯍꯟꯗꯛꯇꯤ ꯊꯣꯡꯒꯥꯟꯁꯦ ꯂꯣꯏ ꯊꯨꯝꯃꯦꯕ ꯁꯨꯃꯥꯡ ꯌꯧꯒꯤ ꯇꯧꯔꯝꯃꯦꯕ ꯍꯟꯗꯛꯇꯤ ꯇꯨꯔꯦꯟꯒ ꯀꯥꯏꯕꯅꯦ ꯑꯗꯒꯤ ꯗꯥꯝ ꯊꯣꯡ ꯃꯔꯤꯒ ꯐꯥꯠꯂꯦꯅ ꯇꯧꯕꯗꯣ ꯑꯗꯨꯗꯒꯤ ꯑꯩꯈꯣꯏꯒꯤ ꯊꯧꯕꯥꯜ ꯇꯨꯔꯦꯟꯁꯦ ꯍꯟꯗꯛꯇꯤ ꯀꯥꯏꯔꯦ ꯍꯥꯎꯈ ꯑꯁꯦꯝ ꯁꯤꯃ ꯍꯥꯎꯈ ꯑꯁꯦꯝꯁꯦ ꯁꯤꯒꯤ ꯇꯨꯔꯦꯟꯁꯦ ꯐꯖꯅ ꯀꯥꯏꯔꯦꯕꯀꯣ ꯑꯗꯨꯒ ꯕꯧ ꯕꯖꯥꯔ ꯀꯥꯏꯔꯦ ꯑꯗꯨꯒ ꯑꯩꯈꯣꯏꯒꯤꯗꯤ ꯀꯥꯏꯗꯦ ꯑꯗꯨꯒ ꯑꯗꯨꯗꯒꯤ ꯇꯨꯔꯦꯟꯗꯒꯤ ꯏꯐꯨꯠ ꯈꯔ ꯂꯥꯛꯄꯗꯣ ꯑꯗꯨꯗꯒꯤ ꯑꯩꯈꯣꯏ ꯁꯨꯃꯥꯡ ꯅꯠꯇꯦ ꯑꯩꯈꯣꯏꯒꯤ ꯊꯣꯡꯒꯥꯟ ꯌꯧꯁꯜꯂꯛꯑꯦ ꯑꯗꯨꯒꯤ ꯚꯤꯗꯤꯑꯣꯗꯨꯅꯦꯕꯀꯣ ꯑꯩꯅ ꯊꯥꯒꯠꯂꯛꯇꯣꯏꯁꯦ ꯚꯤꯗꯤꯑꯣꯁꯦ ꯁꯦꯀꯦꯟ ꯄꯥꯔꯠ ꯑꯅꯤ ꯊꯣꯛꯅ ꯊꯥꯗꯣꯔꯛꯀꯅꯦꯕ ꯍꯥꯏꯕꯗꯤ ꯚꯤꯗꯤꯑꯣꯗꯤ ꯌꯥꯝ ꯁꯥꯡꯉꯦꯕꯀꯣ ꯚꯤꯗꯤꯑꯣꯗꯤ ꯁꯥꯡꯉꯦ ꯑꯗꯨꯅ ꯄꯥꯔꯠ 1 2 ꯍꯥꯏꯔꯒ ꯊꯥꯗꯣꯔꯛꯀꯅꯤ ꯑꯗꯣ ꯑꯩꯁꯦ ꯋꯥ ꯉꯥꯡꯕꯁꯨ ꯍꯩꯇꯦ ꯑꯗꯣ ꯚꯤꯗꯤꯑꯣꯁꯦ ꯍꯧꯅꯕ ꯇꯧꯔꯁꯦ ꯃꯌꯥꯝ ꯑꯗꯨꯗꯤ ꯚꯤꯗꯤꯑꯣꯗ ꯃꯥꯏ ꯑꯣꯟꯁꯤꯟꯃꯤꯟꯅꯔꯁꯦ ꯗꯥꯅꯦ ꯎꯗ꯭ꯔꯤ ꯑꯝꯇ ꯎꯗꯤꯌꯦꯕ ꯃꯌꯥꯝ ꯏꯁꯤꯡ ꯄꯥꯗꯣꯔꯦ ꯁꯣꯝꯗ ꯑꯣꯏ ꯃꯥꯜꯂꯦ ꯁꯤꯗꯅꯤꯀꯣ ꯃꯌꯥꯝ ꯃꯈꯣꯟ ꯊꯣꯛꯏꯁꯦ ꯏꯁꯤꯡꯁꯤ ꯌꯧꯁꯜꯂꯛꯑꯦ ꯁꯤ ꯂꯩ ꯄꯣꯠꯁꯦ ꯏꯁꯤꯡꯁꯤꯅꯤꯀꯣ ꯑꯩꯁꯦ 이렇게 기억하네. ꯃꯈꯣꯟꯗꯤ ꯍꯧꯋꯦ ꯁꯥꯏꯗꯒꯤ ꯑꯩꯅ ꯍꯧꯒꯠꯂꯛꯄꯗ ꯊꯣꯡꯒꯥꯟ ꯏꯁꯤꯡ ꯄꯨꯡꯊꯨꯝ ꯊꯨꯝ ꯂꯩꯔꯝꯃꯦ ꯑꯩꯅ ꯍꯧꯒꯠꯂꯛꯄꯗ ꯌꯦꯡꯁꯦ ꯑꯩꯅ ꯍꯧꯒꯠꯂꯛꯄꯗ ꯏꯁꯤꯡ ꯊꯨꯝ ꯂꯩꯔꯝꯃꯦ ꯁꯦꯀꯟꯗ ꯄꯤꯔꯣ ꯑꯩꯅ ꯍꯧꯒꯠꯂꯛꯄꯗꯅꯤꯀꯣ ꯃꯌꯥꯝ ꯁꯥꯏꯀꯜ ꯂꯩꯌꯦ ꯊꯣꯡꯒꯥꯟꯒꯤ ꯏꯁꯤꯡ ꯊꯨꯝ ꯂꯩꯔꯝꯃꯤꯁꯨ ꯉꯁꯤ ꯁ꯭ꯀꯨꯜ ꯇꯣꯛꯑꯅꯤ ꯑꯩ ꯃꯥꯟꯕ꯭ꯔꯥ ꯑꯗꯨꯒ ꯀꯦꯟ ꯊꯣꯛꯂꯛꯄꯅꯦ ꯑꯗꯣ ꯑꯩꯈꯣꯏ ꯁꯤ ꯂꯩꯀꯥꯏꯅꯦꯕ ꯑꯩꯈꯣꯏ ꯂꯩꯀꯥꯏꯅꯦꯕꯁꯦ ꯏꯁꯤꯡ ꯑꯗꯨꯝ ꯆꯥꯎꯔꯦ ꯍꯥꯏꯇꯥꯔꯦ ꯄꯥꯕꯨꯗꯤ ꯄꯥꯊꯣꯛꯇ꯭ꯔꯤ ꯀꯣꯟꯅ ꯄꯥꯊꯣꯔꯛꯀꯗ꯭ꯔꯗꯤ ꯈꯪꯗꯦ ꯍꯥꯎꯈ ꯊꯣꯡ ꯑꯣꯏꯗꯣꯏꯅꯦꯕꯀꯣ ꯏꯁꯤꯡ ꯂꯣꯏ ꯊꯨꯝꯃꯦ ꯑꯩꯈꯣꯏ ꯏꯃꯥꯟꯅꯕ ꯃꯣꯏ ꯌꯨꯝ ꯊꯨꯝꯕꯅꯦꯕꯀꯣ ꯑꯗꯨ ꯆꯠꯂꯨꯈꯤꯒꯦ ꯂꯥꯛ ꯆꯠꯁꯤꯔꯣ ꯂꯝꯄꯥꯛꯀ ꯍꯥꯎꯈꯒꯤ ꯕꯣꯜ ꯁꯥꯟꯅꯕ ꯂꯝꯄꯥꯛ ꯑꯗꯨ ꯂꯣꯏ ꯊꯨꯝꯃꯕ꯭ꯔꯥ ꯈꯪꯗꯦ ꯑꯗꯨꯗꯤ ꯍꯣꯔꯦꯟ ꯑꯩꯈꯣꯏ ꯏꯃꯥꯟꯅꯕꯩ ꯃꯣꯏ ꯌꯨꯝ ꯌꯧꯔꯀꯥꯟꯗ ꯎꯠꯂꯛꯑꯒꯦ ꯃꯣꯏꯗꯤ ꯏꯁꯤꯡꯁꯦ ꯈ꯭ꯋꯥꯡꯉꯦ ꯈꯨꯔꯨ ꯌꯧꯕ꯭ꯔꯥ ꯀꯩꯅꯣ ꯇꯧꯕꯅꯦ ꯑꯩ ꯁ꯭ꯇꯦꯇꯁ ꯊꯝꯃꯦꯕꯀꯣ ꯃꯥ ꯋꯥꯆꯞꯇ ꯑꯗꯨꯗ ꯎꯕꯅꯦ ꯍꯣꯔꯦꯟ ꯃꯣꯏ ꯌꯨꯝ ꯌꯧꯔꯀꯥꯟꯗ ꯌꯦꯡꯉꯂꯦ ꯍꯥꯎꯈꯒꯤ ꯂꯝꯄꯥꯛꯁꯤ ꯕꯣꯜ ꯁꯥꯟꯅꯐꯝꯗꯨꯅꯦꯕꯀꯣ ꯑꯗꯨ ꯂꯣꯏ ꯊꯨꯝꯃꯦ ꯏꯟ ꯍꯣꯠꯅꯔꯤꯅꯦ
ꯂꯝꯄꯥꯛ ꯄꯨꯂꯞ ꯊꯨꯝꯃꯦ ꯑꯗꯨꯗꯤ ꯁꯤꯗꯤ ꯚꯥꯏ ꯏꯃꯥꯟꯅꯕ ꯆꯠꯀꯦ ꯇꯧꯅꯤ ꯂꯣꯏ ꯊꯨꯝꯃꯦ ꯁꯥꯏꯀꯜ ꯏꯟꯕ ꯌꯥꯗ꯭ꯔꯦ 이만하면 전세 뜨네 보고 야드레 뭐면 손은 해봐야 잣도지나 손 잣게 따오지 야드레 사갈 인방한 뭐이 까 왜 타면 되노 망어도 망어도 ai chăng đi sang này anh em ăn chết mỗi khi nó hao khả xiêm này ha xiêm ấy hao khả mang đi cái gì làm bạc ini lang mina bane ba nati akoy lang na akoy dai masan pa ani ga ada ain tholok kan da ai ji manu bi changoi ba ain tholok kan leram dre ado ji karam ta kam khang dre tumna ma phau kai kai lo hon tok na re manung da gi son amang dai lo hon tok na re ayo akoy thongan gi phibam sida jidam akhoi tema insoli sina akhoi tema anoi biduni sina akhoi thongan gi phibam ne bogo Hujii akoy maaga kan sali ha wang tabda wangta pitin jali ne pitin yo ko yok ko khangdi to yam yo kan su lakke little star lampak to dudun gari ya hogdre second hoi chale tum meşiye sudah di paling ya kali yo Maring Hãy không đến Hãy không đến Toshina Sida jalan itu sudah hajan di sini, Pak. Jalan bila ini sangat nih. Yang pasal apa sih?
ꯍꯣꯔꯦꯟ ꯃꯣꯏ ꯃꯌꯨꯝ ꯆꯪꯕ ꯀꯥꯟꯗ ꯑꯗꯨꯝ ꯎꯠꯂꯛꯑꯒꯦ ꯍꯥꯏꯗꯤ ꯏꯟꯊꯣꯛꯅ ꯂꯩꯔꯝꯃꯦ ꯁꯤꯡꯁꯤ ꯄꯥꯊꯣꯔꯛꯑꯦ ꯃꯣꯏꯁꯤ ꯑꯣꯀ꯭ꯔꯝꯒꯤꯗꯤ ꯂꯝꯄꯥꯛꯁꯤ ꯌꯥꯝ ꯀꯩꯅꯣ ꯇꯧꯗꯦ ꯑꯁꯦꯝ ꯂꯝꯄꯥꯛꯁꯤꯅꯤ ꯑꯁꯦꯝꯒꯤꯗꯣ ꯑꯁꯦꯝ ꯍꯥꯎꯈꯣꯏꯗꯣ ꯑꯗꯨꯗꯨꯅꯤ ꯀꯩꯅꯣ ꯇꯧꯔꯤꯁꯦ ꯃꯣꯡꯁꯣꯟꯅꯤ ꯀꯩꯝ ꯇꯧꯗꯦ ꯀꯔꯝ ꯊꯣꯡꯁꯨ ꯊꯨꯝꯃꯦ ꯏꯁꯤꯡ ꯆꯥꯎꯔꯦ ꯊꯨꯝꯕ ꯅꯠꯇꯦ ꯑꯩꯈꯣꯏꯒꯤ ꯃꯣꯗꯦꯜ ꯂꯣꯝꯒꯤ ꯍꯥꯏꯇꯥꯔꯦ ꯃꯌꯥꯏ ꯂꯩꯀꯥꯏꯔꯣꯝꯒꯤ ꯏꯁꯤꯡ ꯈꯔ ꯊꯨꯝꯖꯔꯅꯤ ꯍꯥꯏꯔꯦ ꯁꯤꯅ ꯁꯣꯟꯗ ꯇꯨꯔꯦꯜ ꯂꯩꯕꯅꯦꯕꯀꯣ ꯑꯗꯨꯗꯒꯤ ꯂꯥꯛꯏꯅꯦ ꯁꯤꯁꯤꯅ ꯃꯌꯥꯝꯁꯤꯅ ꯑꯩꯈꯣꯏ ꯂꯩꯀꯥꯏ ꯌꯧꯁꯜꯂꯛꯑꯕꯅꯤ ꯑꯗꯨ ꯏꯁꯤꯡꯁꯦ ꯈꯔ ꯄꯥꯊꯣꯛꯄ ꯍꯧꯔꯛꯑꯦ ꯑꯩꯈꯣꯏ ꯂꯩꯀꯥꯏ ꯌꯧꯁꯜꯂꯛꯑꯕꯅꯤ ꯁꯤ ꯉꯁꯥꯏꯒꯤ ꯚꯤꯗꯤꯑꯣꯗ ꯃꯈꯥ ꯑꯃꯨꯛ ꯇꯧꯔꯛꯀꯦꯕꯀꯣ ꯑꯩꯅ ꯍꯧꯖꯤꯛꯁꯤ ꯅꯨꯡꯊꯤꯟꯅꯦꯕꯀꯣ ꯅꯨꯡꯊꯤꯟ ꯄꯨꯡ 2:30 ꯈꯔ ꯍꯦꯜꯂꯦꯕꯀꯣ ꯑꯩꯅ ꯍꯧꯒꯠꯂꯀꯥꯟꯗ ꯏꯁꯤꯡꯁꯦ ꯊꯣꯡꯒꯥꯟꯗ ꯏꯁꯤꯡ ꯈꯔ ꯍꯦꯟꯀꯠ ꯂꯩꯔꯝꯃꯦꯕꯀꯣ ꯑꯗꯣ ꯃꯣꯏ ꯏꯟ ꯁꯣꯜꯂꯤꯕꯀꯣ ꯑꯗꯨ ꯌꯦꯡꯍꯜꯂꯛꯀꯦ ꯃꯊꯪ ꯏꯁꯤꯡꯁꯦ ꯑꯃꯨꯛ ꯍꯦꯟꯀꯠ ꯂꯩꯔꯝꯕꯅꯦꯕ ꯉꯁꯥꯏ ꯍꯥꯎꯈꯒꯤꯗꯨꯗꯤ ꯑꯩ ꯅꯝꯃꯛꯇ꯭ꯔꯦ ꯂꯥꯏꯚ ꯊꯥꯔꯒ ꯀꯩꯅꯣ ꯇꯧꯈ꯭ꯔꯦ ꯃꯌꯥꯝ ꯇꯣꯁꯤ ꯌꯧꯁꯜ ꯂꯩꯔꯝꯃꯦ ꯁꯤꯗ ꯅꯨꯡ ꯂꯩꯕꯅꯦꯕꯀꯣ ꯅꯨꯡꯁꯤ ꯂꯥꯜꯂꯝꯗꯕꯅꯦꯕ ꯍꯧꯖꯤꯛꯇꯤ ꯂꯣꯏ ꯍꯦꯟꯀꯠꯂꯛꯑꯦ ꯁꯤ ꯅꯨꯡꯅꯦꯕ ꯁꯤ ꯊꯥꯔꯤꯁꯤ ꯅꯨꯡꯁꯦ ꯑꯝꯇ ꯎꯗ꯭ꯔꯦꯕ ꯑꯗꯨꯒ ꯃꯣꯏꯅ ꯁꯤꯗ ꯉꯥ ꯐꯥꯅꯔꯤꯀꯣ ꯁꯤꯗ ꯏꯁꯤꯡꯁꯦ ꯁꯤ ꯌꯧꯋꯦ ꯌꯨꯝꯗ ꯐꯥꯏꯗꯨꯒ ꯆꯔꯥ ꯑꯃ ꯅꯣꯏ ꯊꯣꯡꯖꯕ ꯌꯥꯔꯅꯤ. ꯁꯤꯅ ꯑꯩꯈꯣꯏ ꯃꯥꯅ ꯐꯥꯕ ꯉꯥ ꯁꯤꯅ ꯑꯩꯈꯣꯏꯒꯤ ꯁꯤꯗꯒꯤ ꯌꯥꯃꯥꯡ ꯌꯥꯎꯗꯕꯤꯁꯤꯅ ꯐꯥꯕ ꯑꯗꯨꯒ ꯁꯤꯅ ꯑꯩꯈꯣꯏ ꯏꯇꯩꯃꯅ ꯐꯥꯕ ꯇꯣꯛꯁꯤ ꯂꯩꯔꯦ ꯑꯗꯒꯤ ꯑꯩꯈꯣꯏꯒꯤ ꯅꯣꯛꯄꯗ ꯍꯤꯡꯆꯥꯕꯤ ꯃꯥꯟꯕ ꯅꯨꯄꯤ ꯑꯃ ꯂꯩꯀꯣ ꯁꯤꯗ ꯃꯥꯅ ꯐꯥꯏꯅꯤ ꯁꯤꯁꯦ ꯃꯌꯨꯝꯗ ꯑꯃꯨꯛ ꯊꯝꯃꯨꯔ ꯃꯥꯜꯂꯦ ꯑꯗꯨ ꯁꯤ ꯏꯅꯥꯎꯁꯤꯗꯅꯤ ꯃꯌꯥꯝ ꯁꯤ ꯅꯨꯄꯤꯁꯦ ꯅꯣꯛꯄꯗ ꯍꯤꯡꯆꯥꯕꯤ ꯃꯥꯟꯕꯅꯤ ꯑꯩꯈꯣꯏꯒꯤ ꯏꯁꯤꯡ ꯆꯥꯎꯕꯒꯤ ꯌꯦꯡꯁꯤꯟꯕ ꯂꯥꯛꯆꯔꯤ ꯑꯃꯨꯛ ꯐꯪꯅ ꯆꯣꯔꯦ ꯃꯌꯥꯝ ꯍꯧꯖꯤꯛꯁꯤ ꯏꯔꯨꯖ ꯂꯣꯏꯔꯒ ꯊꯣꯛꯂꯛꯑꯦ ꯌꯥꯗ꯭ꯔꯦ ꯑꯃꯨꯛ ꯏꯔꯨꯖ ꯂꯣꯏ ꯀꯩ ꯀꯥꯟꯅꯩ ꯈꯣꯡꯗ ꯑꯗꯨꯝ ꯏꯁꯤꯡ ꯑꯗꯨꯝ ꯀꯨꯝꯃꯦ ꯍꯧꯖꯤꯛ ꯌꯥꯆꯪꯉꯦꯀꯣ ꯑꯗꯨꯕꯨ ꯍꯧꯖꯤꯛꯁꯦ ꯑꯗꯨꯝ ꯏꯟ ꯁꯣꯜꯂ ꯂꯩ
호래 아행부 손도 말려 뭐 인지 싱마 고냠 따라 말어 싱마 고냠 왕am 따라 말어 봐 그노 이름기 그노 막고도 타래 각 싶어기 파리야 여러분이 게 파게 Sakrame, sakrame. Wan ba sakrame? Em chưa đâu kia xe